ꯃꯌꯥꯝꯕꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ ꯑꯃꯗꯤ ꯇꯔꯥꯝꯅ ꯑꯣꯛꯆꯔꯤ꯫ PK channel ꯄꯣꯊꯥꯃꯤꯟꯅꯁꯤ ꯈꯪꯃꯤꯟꯅꯁꯤ ꯆꯦꯅꯦꯜ ꯑꯁꯤꯅ ꯂꯦꯞꯄ ꯅꯥꯏꯗꯅ ꯆꯌꯣꯜ ꯈꯨꯗꯤꯡꯒꯤ ꯅꯣꯡꯃꯥꯏꯖꯤꯡ ꯅꯨꯃꯤꯠ ꯈꯨꯗꯤꯡꯒꯤ ꯊꯝꯖꯔꯤꯕ ꯆꯌꯣꯜꯒꯤ ꯔꯥꯁꯤꯐꯣꯜꯗ ꯉꯁꯤꯁꯨ ꯄꯨꯗꯨꯅ ꯂꯥꯛꯆꯔꯤ꯫ ꯉꯁꯤ ꯁꯦꯞꯇꯦꯝꯕꯔꯒꯤ ꯇꯥꯡ 18ꯗꯒꯤꯅ ꯂꯥꯛꯀꯗꯧꯔꯤꯕ ꯁꯦꯞꯇꯦꯝꯕꯔꯒꯤ ꯇꯥꯡ 24 ꯐꯥꯎꯕꯒꯤ ꯑꯣꯏꯕ ꯆꯌꯣꯜ ꯑꯁꯤꯒꯤ ꯔꯥꯁꯤꯐꯣꯜ ꯈꯨꯗꯣꯜ ꯇꯝꯖꯒꯦ꯫ ꯉꯁꯤꯒꯤ ꯆꯌꯣꯜꯒꯤ ꯔꯥꯁꯤꯐꯣꯜꯁꯤꯁꯨ ꯃꯍꯧꯁꯥꯒꯨꯝꯅ ꯑꯗꯨꯃꯛ ꯃꯦꯁ ꯔꯥꯁꯤꯐꯣꯜꯗꯒꯤ ꯍꯧꯖꯔꯦ ꯍꯥꯏꯔꯒ ꯃꯊꯪ ꯃꯅꯥꯎ ꯅꯥꯏꯅ ꯑꯗꯨꯃꯛ ꯆꯠꯊꯖꯔꯒ ꯏꯔꯣꯏ ꯍꯦꯛ ꯂꯣꯏꯕꯗ ꯃꯤꯟꯅ ꯔꯥꯁꯤꯐꯣꯜ ꯂꯧꯈꯠꯆꯔꯒ ꯂꯣꯏꯁꯤꯟꯖꯒꯗꯕꯅꯤ꯫ ꯑꯗꯨꯒ ꯔꯥꯁꯤꯐꯣꯜ ꯈꯨꯗꯤꯡꯃꯛꯇ ꯇꯥꯡꯀꯛ ꯑꯅꯤ ꯊꯣꯛꯅ ꯊꯝꯖꯕꯒꯤ ꯃꯑꯣꯡꯗ ꯉꯁꯤꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯑꯃ, ꯑꯗꯨꯒ ꯂꯦꯝꯍꯧꯔꯤꯕ ꯇꯥꯡ 21ꯗꯒꯤꯅ ꯇꯥꯡ 24 ꯐꯥꯎꯕꯒꯤ ꯑꯃ ꯊꯝꯖꯔꯕ ꯃꯇꯨꯡꯗ, ꯆꯌꯣꯜꯁꯤꯗ ꯇꯣꯉꯥꯟ ꯇꯣꯉꯥꯟꯕ ꯔꯥꯁꯤꯐꯣꯜꯗ ꯍꯛꯆꯥꯡꯒꯤ ꯑꯣꯏꯕ ꯐꯣꯜ, ꯃꯍꯩ ꯃꯁꯤꯡꯒꯤ ꯑꯃꯗꯤ ꯃꯔꯨꯑꯣꯏꯅ ꯄꯥꯈꯪ ꯂꯩꯁꯥꯕꯤꯁꯤꯡꯒꯤ ꯐꯣꯜꯗ ꯀꯔꯤ ꯀꯔꯤ ꯂꯩꯔꯤ ꯍꯥꯏꯕꯗꯨ ꯈꯨꯗꯣꯜ ꯇꯝꯖꯔꯒ ꯂꯣꯏꯁꯤꯟꯖꯒꯗꯕꯅꯤ꯫ ꯈꯨꯗꯣꯜ ꯇꯝꯖꯅꯕꯒꯤꯗꯃꯛ ꯃꯤꯌꯥꯝꯗ ꯁꯤꯟꯅꯖꯔꯒꯦ ꯉꯁꯤꯒꯤ ꯆꯌꯣꯜꯒꯤ ꯔꯥꯁꯤꯐꯣꯜ꯫ ꯆꯌꯣꯜꯒꯤ ꯔꯥꯁꯤꯐꯣꯜ ꯑꯁꯤ ꯃꯤꯠꯌꯦꯡ ꯇꯥꯕꯤꯗ꯭ꯔꯤꯉꯩꯗ ꯉꯁꯤꯁꯨ ꯑꯗꯨꯃꯛ ꯐꯥꯏꯇꯣ ꯂꯥꯏꯐꯀꯤ ꯑꯣꯏꯕ ꯇꯦꯁꯇꯤꯃꯣꯅꯤ ꯑꯃꯇꯪ ꯃꯤꯌꯥꯝꯗ ꯈꯨꯗꯣꯜ ꯇꯝꯖꯒꯦ꯫ ꯃꯤꯌꯥꯝ ꯍꯨꯞꯅ ꯈꯪꯃꯤꯟꯅꯁꯤ ꯍꯥꯏꯗꯨꯅ ꯐꯥꯏꯇꯣ ꯂꯥꯏꯐꯀꯤ ꯁ꯭ꯇꯦꯝ ꯁꯦꯜꯅ ꯄꯤꯔꯤꯕ ꯀꯥꯟꯅꯕ, ꯑꯩꯈꯣꯏ ꯍꯛꯆꯥꯡ ꯈꯨꯗꯤꯡꯃꯛꯁꯤꯡꯁꯤꯗ ꯐꯍꯜꯂꯤꯕ ꯀꯥꯟꯅꯕꯁꯦ ꯑꯃꯨꯛꯇꯪ ꯈꯪꯃꯤꯟꯅꯁꯤ ꯍꯥꯏꯗꯨꯅ ꯇꯦꯟꯇꯛꯄ ꯇꯦꯁꯇꯤꯃꯣꯅꯤ ꯑꯃꯇꯪ ꯃꯥꯡꯖꯧꯅꯅ ꯃꯤꯌꯥꯝꯗ ꯈꯨꯗꯣꯜ ꯇꯝꯖꯍꯧꯒꯦ꯫ ꯃꯤꯠꯌꯦꯡ ꯇꯥꯃꯤꯟꯅꯁꯤ꯫ ꯑꯩꯒꯤ ꯂꯩꯐꯝꯗꯨꯅ ꯆꯥꯎꯈꯣꯡ ꯀꯣꯂꯣꯅꯤ ꯁꯦꯅꯥꯄꯇꯤꯗ ꯂꯩ꯫ ꯑꯩꯒꯤ ꯈꯨꯟꯅ ꯎꯈ꯭ꯔꯨꯜ ꯑꯀꯨꯠꯄꯗꯒꯤ ꯂꯥꯛꯄꯅꯤ꯫ ꯑꯗꯨꯒ ꯈ꯭ꯋꯥꯏꯗꯒꯤ ꯏꯍꯥꯟ ꯍꯥꯟꯕꯗ ꯏꯁꯣꯔꯕꯨ ꯊꯥꯒꯠꯂꯦ꯫ ꯑꯩꯒꯤ ꯑꯞꯂꯥꯏꯟ ꯃꯦꯗꯥꯝꯕꯨꯁꯨ ꯊꯥꯒꯠꯂꯦ꯫ ꯃꯦꯗꯥꯝ ꯔꯨꯠ, ꯑꯗꯨꯒ ꯃꯦꯗꯥꯝ ꯀꯅꯥ? ꯒꯪꯒꯥ꯫ ꯍꯥ? ꯒꯪꯒꯥ꯫ ꯒꯪꯒꯥꯗꯨꯁꯨ ꯊꯥꯒꯠꯂꯦ꯫ ꯃꯦꯗꯥꯝ ꯒꯪꯒꯥ ꯂꯥꯛꯄꯗꯒꯤ ꯑꯣꯖꯥꯅ ꯃꯦꯗꯥꯝ ꯒꯪꯒꯥꯗ ꯇꯝꯕꯤꯕꯀꯣ꯫ ꯑꯗꯨꯗꯒꯤ ꯃꯊꯪ ꯃꯊꯪꯗ ꯂꯥꯛꯄꯤꯕ꯫ ꯑꯗꯨꯒ ꯑꯩꯒꯤ ꯑꯅꯥꯕꯁꯤ ꯈꯣꯡ ꯅꯥꯕ, ꯅꯤ ꯅꯥꯕ, ꯑꯗꯨꯒ ꯍꯛꯆꯥꯡꯗꯨ ꯁꯤꯗꯒꯤ ꯅꯥꯏ ꯍꯥꯏꯕꯗꯨ ꯍꯥꯏꯕ ꯉꯝꯗꯕ꯫ ꯋꯥꯟꯊꯔꯒ ꯑꯗꯨꯝ ꯂꯩꯕꯅꯤ꯫ ꯊꯕꯛ ꯇꯧꯕꯁꯨ ꯉꯝꯗꯕꯀꯣ꯫ ꯊꯕꯛꯇꯤ ꯌꯥꯝ ꯇꯧꯅꯤꯡꯕ, ꯑꯗꯨꯒ ꯍꯛꯆꯥꯡꯅ ꯉꯝꯗꯗꯨꯅ ꯂꯩꯕ꯫ ꯑꯗꯨꯒ ꯁꯤ ꯍꯤꯗꯥꯛ ꯆꯥꯔꯒ ꯅꯨꯃꯤꯠ ꯑꯅꯤ ꯑꯍꯨꯝ ꯆꯥꯕ ꯃꯇꯝꯗ ꯍꯦꯛꯇ ꯏꯅꯔꯖꯤꯗꯨ ꯂꯥꯛꯑꯦ꯫ ꯈ꯭ꯋꯥꯡꯁꯨ ꯅꯤꯁꯨ ꯅꯥꯗ꯭ꯔꯦ꯫ ꯑꯗꯨꯒ ꯍꯧꯖꯤꯛꯇꯤ ꯑꯌꯨꯛꯇ ꯍꯧꯒꯠꯂꯒ ꯑꯩꯗꯤ ꯑꯦꯛꯁꯔꯁꯥꯏꯁ ꯇꯧꯔꯒꯀꯣ, ꯊꯕꯛ ꯇꯧꯕ ꯆꯠꯂꯦ꯫ ꯑꯗꯨꯒ ꯍꯧꯖꯤꯛ ꯑꯩꯅ ꯅꯨꯃꯤꯠ ꯆꯥꯕꯁꯤꯅꯤ ꯗꯦꯠ 2ꯗꯒꯤ ꯆꯥꯕ ꯍꯧꯕꯅꯤ꯫ ꯑꯗꯨꯒ ꯁꯤ ꯌꯥꯎꯕ꯭ꯔꯥ? ꯁꯤ ꯌꯥꯎꯋꯦ꯫ ꯌꯥꯎꯋꯦ꯫ ꯑꯣꯀꯦ꯫ ꯁꯤ ꯄꯥꯏꯕꯤꯔꯣ, ꯄꯥꯏꯕꯤꯔꯣ꯫ ꯄꯥꯏꯕꯤꯔꯣ꯫ ꯑꯣꯀꯦ꯫ ꯑꯗꯨꯒ ꯉꯁꯤ ꯅꯨꯃꯤꯠ ꯀꯌꯥꯅꯤ ꯁꯨꯔꯦ ꯆꯥꯕ? ꯆꯥꯕꯁꯤꯗꯤ ꯉꯁꯤ ꯗꯦꯠ 2ꯗꯒꯤ ꯍꯧꯕꯅꯤ, ꯑꯗꯨꯒ ꯗꯦꯠ 17 ꯂꯣꯏꯔꯒ 15 ꯌꯧꯔꯦ꯫ 15 ꯗꯦꯖ꯫ ꯑꯣꯀꯦ꯫ ꯁꯛ ꯀꯨꯆꯨꯁꯨ ꯌꯥꯝ ꯊꯣꯛꯑꯦꯀꯣ, ꯃꯦꯗꯥꯝ, ꯅꯍꯥꯟꯒꯤ ꯑꯗꯨꯝ ꯍꯥꯏꯔꯒꯗꯤ꯫ ꯉꯧꯊꯣꯛꯑꯦꯀꯣ? ꯅꯍꯥ ꯑꯣꯟꯊꯣꯛꯑꯦ꯫ ꯑꯗꯨꯒ ꯃꯤꯠꯁꯨ ꯅꯨꯡꯉꯥꯏ꯫ ꯑꯗꯨꯒ ꯒꯦꯁꯇ꯭ꯔꯤꯛꯁꯨ ꯈꯔ ꯐꯔꯦ꯫ ꯌꯥꯝ ꯅꯨꯡꯉꯥꯏ꯫ ꯃꯤꯌꯥꯝꯅ ꯁꯤ ꯍꯤꯗꯥꯛꯁꯤ ꯆꯥꯕꯤꯔꯣ꯫ ꯌꯦꯁ꯫ ꯅꯨꯡꯉꯥꯏꯒꯦ ꯍꯥꯏꯔꯗꯤ ꯁꯤꯅ ꯆꯥꯕꯤꯔꯣ꯫ ꯑꯩꯈꯣꯏ ꯅꯨꯄꯤ ꯍꯥꯏꯕꯁꯤ ꯊꯕꯛ ꯀꯟꯅ ꯇꯧꯔꯤꯕꯅꯤꯅꯀꯣ, ꯏꯃꯨꯡ ꯊꯕꯛꯀꯣ꯫ ꯑꯗꯨꯒ ꯁꯤ ꯍꯤꯗꯥꯛ ꯆꯥꯔꯗꯤ ꯊꯕꯛ ꯁꯤꯗꯒꯤ, ꯁꯤꯒꯤ ꯂꯧꯕ ꯃꯃꯜꯗꯒꯤ ꯍꯦꯟꯅ ꯇꯧꯕ ꯉꯝꯃꯦ ꯍꯥꯏꯕꯀꯣ꯫ ꯌꯦꯁ꯫ ꯑꯗꯨꯗꯤ ꯑꯩ ꯍꯜꯂꯛꯄꯅꯦꯕ꯫ ꯍꯜꯂꯛꯄꯗꯒꯤꯁꯨ ꯅꯥꯁꯨ ꯅꯥꯗꯕꯅꯦ꯫ ꯑꯗꯨ ꯇꯨꯝꯂꯒ ꯍꯌꯦꯡ ꯇ꯭ꯌꯨꯁꯗꯦ ꯅꯨꯃꯤꯠꯁꯦ ꯍꯧꯒꯠꯄ ꯀꯥꯟꯗ ꯑꯁꯤ ꯁꯔꯨ ꯁꯔꯥꯡ ꯃꯌꯥꯝ ꯆꯤꯛꯅ ꯂꯩꯔꯝꯈ꯭ꯔꯦ꯫ ꯑꯗꯨ ꯑꯁ ꯀꯔꯤ ꯇꯧꯕ꯭ꯔꯥ ꯍꯥꯏꯔꯒ ꯃꯤꯉꯣꯟꯗ ꯐꯣꯟ ꯇꯧꯕꯗ, "ꯑꯁ, ꯍꯧꯖꯤꯛꯀꯥꯟꯁꯦ ꯂꯣꯛ ꯂꯥꯏꯍꯧꯒꯤ ꯁꯔꯨ ꯁꯔꯥꯡ ꯆꯤꯛꯄꯒꯤ ꯂꯣꯛ ꯑꯀꯟꯕꯒꯤ ꯂꯥꯏꯅꯥ ꯂꯥꯛꯄꯅꯦ" ꯍꯥꯏꯌꯦ꯫ ꯑꯗꯨꯗꯤ ꯑꯩꯅ ꯑꯦꯟꯇꯤꯕꯥꯌꯣꯇꯤꯛꯁꯤ ꯆꯥꯕꯤꯔꯦ꯫ ꯀꯣꯔꯣꯅꯥꯒꯤ ꯑꯦꯖꯤꯊ꯭ꯔꯣꯃꯥꯏꯁꯤꯟꯗꯨ ꯆꯥꯔꯦ, ꯃꯣꯔꯅꯤꯡ ꯏꯚꯤꯅꯤꯡ ꯇꯦꯛꯁꯤꯕꯣꯁꯨ ꯆꯥꯔꯦ, ꯊꯨꯅ ꯐꯅꯤꯡꯃꯟꯕꯒꯤ꯫ ꯑꯩꯈꯣꯏ ꯗꯥꯏꯅꯥ ꯈꯣꯏꯅ, "ꯏꯆꯦ, ꯅꯪ 17ꯗꯨ ꯅꯪꯉꯣꯏꯗ꯭ꯔꯣ?" "ꯑꯣ, ꯅꯪ ꯌꯥꯎꯗ꯭ꯔꯗꯤ ꯌꯥꯔꯣꯏꯅꯦ, ꯌꯥꯔꯣꯏꯅꯦ꯫" "ꯀꯗꯥꯏꯗꯒꯤ?" ꯍꯥꯏꯌꯦ꯫ "ꯑꯩꯒꯤ ꯊꯕꯛꯄꯨꯗꯤ ꯂꯩꯇꯦ, ꯑꯗꯨ ꯑꯣꯏꯔꯒꯁꯨ ꯅꯨꯡꯉꯥꯏꯇꯕꯗꯣ꯫" ꯑꯗꯨꯒꯤ ꯑꯩꯁꯤ ꯆꯥꯛꯁꯨ ꯈꯤꯇꯪ ꯈꯤꯇꯪ ꯆꯥꯏ, ꯃꯆꯤꯟꯁꯨ ꯈꯥꯕꯅꯤꯅ ꯍꯤꯗꯥꯛꯇ ꯄꯋꯥꯔ ꯑꯀꯟꯕ ꯆꯥꯕꯤꯈ꯭ꯔꯕꯅꯤꯅ ꯍꯧꯖꯤꯛꯇꯤ ꯍꯛꯆꯥꯡꯁꯨ ꯃꯛꯁꯤꯜꯂꯦ, ꯃꯨꯁꯤꯜꯂꯦ, ꯈꯨꯏꯖꯤꯜꯂꯦ, ꯁꯔꯨ ꯃꯊꯛꯇ ꯁ꯭ꯀꯤꯟꯁꯤ ꯅꯞꯄ ꯂꯩꯔꯦ ꯑꯩꯁꯦ꯫ ꯑꯗꯨꯝ ꯋꯥꯇꯔ ꯕꯦꯒꯁꯦ ꯅꯟ ꯁ꯭ꯇꯣꯞꯇ ꯍꯥꯞꯄꯦ, ꯃꯣꯔꯅꯤꯡ, ꯏꯚꯤꯅꯤꯡ, ꯗꯦ, ꯅꯥꯏꯠ ꯍꯥꯞꯈ꯭ꯔꯦ꯫ ꯍꯧꯒꯠꯇ꯭ꯔꯦ ꯑꯩꯁꯦ ꯅꯨꯃꯤꯠ ꯃꯔꯤꯁꯦ꯫ ꯑꯗꯨ ꯉꯔꯥꯡ ꯔꯨꯠꯁꯤꯅ, ꯉꯔꯥꯡ ꯅꯍꯥꯟꯗꯣ ꯔꯨꯠꯁꯤꯅ, "ꯑꯁ, ꯅꯪꯁꯨ ꯍꯦꯟꯃꯟꯈ꯭ꯔꯦ, ꯍꯤꯗꯥꯛ ꯆꯥꯎ" ꯍꯥꯏꯌꯦ꯫ "ꯑꯁꯤ ꯀꯩꯅꯣꯁꯦ, ꯅꯣꯚꯥꯁꯤ ꯆꯥꯎ" ꯍꯥꯏꯌꯦ꯫ ꯑꯁ, ꯑꯆꯨꯝꯕ꯭ꯔꯅꯦ ꯑꯩꯁꯤꯕꯨ? ꯌꯣꯟꯅꯤꯡꯉꯥꯏ ꯈꯛ ꯊꯝꯕꯁꯤꯗ ꯆꯥꯕꯤꯈ꯭ꯔꯒꯦ, ꯍꯛꯆꯥꯡꯁꯦ ꯌꯦꯡꯕꯗ ꯌꯥꯗ꯭ꯔꯦ, ꯃꯆꯨ ꯊꯣꯛꯇ꯭ꯔꯦ ꯍꯥꯏꯅ ꯑꯩꯁꯦ ꯑꯗꯨꯝ ꯃꯇꯝ ꯈꯨꯗꯤꯡꯗ ꯑꯦꯝꯇꯤꯗ ꯂꯩꯈ꯭ꯔꯕꯅꯤꯅ ꯑꯩꯁꯦ ꯑꯦꯝꯇꯤꯗ ꯆꯥꯔꯦ꯫ ꯃꯣꯔꯅꯤꯡꯗ ꯑꯅꯤ, ꯏꯚꯤꯅꯤꯡ ꯑꯅꯤ ꯆꯥꯕ ꯀꯥꯟꯗ ꯍꯌꯦꯡ ꯍꯧꯒꯠꯄ ꯀꯥꯟꯗꯗꯤ ꯈꯨꯠꯁꯤ ꯏꯊꯟ ꯊꯜꯂꯒ ꯂꯩꯔꯝꯈ꯭ꯔꯦ꯫ ꯃꯆꯨ ꯂꯥꯛꯈ꯭ꯔꯦ, ꯑꯩꯉꯣꯟꯗ ꯍꯧꯒꯠꯄ ꯉꯝꯈ꯭ꯔꯦ꯫ ꯅꯠꯇ꯭ꯔꯗꯤ ꯉꯁꯤ ꯑꯩ ꯍꯧꯒꯠꯂꯒ ꯆꯥꯛꯁꯨ ꯊꯣꯡꯕ ꯉꯝꯂꯣꯏꯗꯕꯅꯦ꯫ ꯍꯛꯆꯥꯡꯁꯦ ꯏꯌꯥꯡ ꯌꯥꯡꯂꯒ ꯍꯧꯒꯠꯄ ꯉꯝꯈ꯭ꯔꯦꯕ꯫ ꯑꯁꯤ ꯍꯤꯗꯥꯛꯀꯤ ꯀ꯭ꯋꯥꯂꯤꯇꯤꯗꯣ ꯀꯌꯥꯃꯨꯛ ꯀ꯭ꯋꯥꯂꯤꯇꯤ ꯂꯩꯕ꯭ꯔꯥ ꯍꯥꯏꯕꯗꯣ ꯑꯩ ꯌꯥꯝ ꯉꯛꯈ꯭ꯔꯕ ꯋꯥꯅꯤꯗ꯫ ꯄꯤꯁ ꯃꯔꯤ ꯈꯛꯇꯅꯦ ꯑꯩꯅ ꯆꯥꯕ꯫ ꯐꯔꯦ, ꯑꯗꯨꯗꯤ ꯉꯁꯤꯒꯤ ꯆꯌꯣꯜꯒꯤ ꯔꯥꯁꯤꯐꯣꯜ ꯑꯁꯤ ꯍꯧꯖꯔꯒꯦ꯫ ꯑꯍꯥꯟꯕꯁꯤꯗꯤ ꯃꯦꯁ ꯔꯥꯁꯤꯐꯣꯜ ꯄꯥꯏꯈꯠꯆꯒꯦ꯫ ꯃꯦꯁ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗ ꯂꯝꯗ ꯆꯠꯀꯅꯤ, ꯄꯟꯗꯨꯅ ꯂꯩꯔꯛꯄ ꯁꯦꯜꯁꯨ ꯐꯪꯒꯅꯤ, ꯑꯅꯧꯕ ꯃꯔꯨꯞ ꯐꯪꯒꯅꯤ, ꯁꯨꯕ ꯅꯣꯝꯕ ꯀꯔꯕꯥꯔ ꯇꯧꯕ ꯀꯥꯟꯅꯒꯅꯤ, ꯍꯔꯥꯎ ꯀꯨꯝꯍꯩ ꯌꯦꯡꯕ ꯄꯥꯝꯒꯅꯤ꯫ ꯑꯗꯨꯒ ꯇꯥꯡ 21ꯗꯒꯤꯅ ꯇꯥꯡ 24 ꯐꯥꯎꯕꯒꯤ ꯃꯅꯨꯡꯗꯅ ꯋꯥꯅꯣꯝꯕ ꯃꯥꯏ ꯄꯥꯛꯀꯅꯤ, ꯑꯅꯧꯕ ꯅꯨꯡꯉꯥꯏꯕ ꯄꯥꯎ ꯇꯥꯒꯅꯤ, ꯄꯣꯠ ꯆꯩ ꯂꯦꯞꯁꯤꯟꯒꯅꯤ꯫ ꯁꯥ ꯁꯟꯒꯤ ꯃꯔꯤꯗ ꯁꯦꯜ ꯆꯠꯀꯅꯤ, ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯐꯩ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯊꯨꯡꯅꯒꯅꯤ꯫ ꯑꯅꯤꯁꯨꯕꯗ ꯂꯧꯈꯠꯆꯒꯦ ꯕ꯭ꯔꯤꯁ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗꯅ ꯊꯕꯛ ꯊꯧꯔꯝꯗ ꯆꯔꯤꯛ ꯆꯍꯤꯡ ꯇꯧꯒꯅꯤ, ꯋꯥꯈꯜ ꯌꯥꯝꯒꯅꯤ, ꯃꯊꯧ ꯆꯤꯟꯒꯅꯤ, ꯀꯥꯟꯅꯕ ꯈꯔ ꯋꯥꯠꯀꯅꯤ, ꯑꯐꯕ ꯃꯔꯨꯞ ꯇꯥꯡꯒꯅꯤ꯫ ꯇꯥꯡ 21ꯗꯒꯤꯅ ꯇꯥꯡ 24 ꯐꯥꯎꯕꯒꯤ ꯃꯅꯨꯡꯗꯅ ꯏꯃꯨꯡ ꯃꯅꯨꯡ ꯁꯦꯝꯖꯤꯟ ꯁꯥꯖꯤꯟꯒꯅꯤ꯫ ꯄꯨꯡ ꯏꯁꯩ ꯇꯧꯕ ꯀꯥꯟꯅꯒꯅꯤ, ꯂꯤꯂꯥ ꯗ꯭ꯔꯃꯥ ꯌꯥꯎꯕ ꯃꯤꯡꯆꯠ ꯐꯪꯒꯅꯤ, ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯑꯇꯟꯕ ꯈꯔ ꯐꯥꯎꯒꯅꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯑꯍꯨꯝꯁꯨꯕꯗ ꯂꯧꯈꯠꯆꯒꯦ ꯃꯤꯊꯨꯟ꯫ ꯃꯤꯊꯨꯟ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯁꯤꯗ ꯏꯃꯨꯡ ꯃꯅꯨꯡ ꯁꯦꯝꯖꯤꯟ ꯁꯥꯖꯤꯟꯕ ꯉꯝꯂꯒꯅꯤ꯫ ꯂꯩꯀꯥꯏꯒꯤ ꯊꯕꯛ ꯊꯧꯔꯝꯗ ꯃꯇꯝ ꯃꯥꯡꯒꯅꯤ, ꯁꯨꯕ ꯅꯣꯝꯕ ꯀꯔꯕꯥꯔ ꯇꯧꯕ ꯀꯥꯟꯅꯒꯅꯤ, ꯁꯥ ꯁꯟꯒꯤ ꯃꯔꯤꯗ ꯁꯦꯜ ꯆꯠꯀꯅꯤ꯫ ꯑꯗꯨꯒ ꯇꯥꯡ 21ꯗꯒꯤꯅ ꯇꯥꯡ 24 ꯐꯥꯎꯕꯒꯤ ꯃꯅꯨꯡꯗ ꯋꯥꯅꯣꯝꯕ ꯆꯀ꯭ꯔꯤ ꯊꯥꯡꯒꯅꯤ꯫ ꯃꯔꯨꯞꯅ ꯌꯦꯛꯅꯕ ꯑꯣꯏꯒꯅꯤ, ꯏꯃꯨꯡ ꯃꯅꯨꯡ ꯋꯥꯈꯜ ꯇꯤꯟꯅꯗꯦ, ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯐꯩ, ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯃꯊꯪꯗ ꯂꯧꯈꯠꯆꯒꯦ ꯀꯔꯀꯠ꯫ ꯀꯔꯀꯠ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗ ꯂꯩꯀꯥꯏꯒꯤ ꯊꯕꯛ ꯊꯧꯔꯝꯗ ꯊꯋꯥꯏ ꯌꯥꯎꯒꯅꯤ꯫ ꯏꯁꯣꯔꯒꯤ ꯊꯕꯛ ꯊꯧꯔꯝꯗ ꯄꯨꯛꯅꯤꯡ ꯆꯪꯒꯅꯤ꯫ ꯄꯨꯡ ꯏꯁꯩ ꯇꯧꯕ ꯀꯥꯟꯅꯒꯅꯤ꯫ ꯑꯗꯨꯒ ꯂꯦꯝꯍꯧꯔꯤꯕ ꯇꯥꯡ 21ꯗꯒꯤꯅ ꯇꯥꯡ 24 ꯐꯥꯎꯕꯒꯤ ꯃꯅꯨꯡꯗꯅ ꯂꯝꯗ ꯆꯠꯄ ꯀꯥꯏꯗꯦ, ꯁꯥ ꯁꯟꯒꯤ ꯃꯔꯤꯗ ꯐꯕ ꯋꯥꯠꯂꯤ꯫ ꯁꯦꯜ ꯃꯈꯣꯡ ꯄꯥꯟꯒꯅꯤ, ꯋꯥꯅꯣꯝꯕ ꯆꯀ꯭ꯔꯤ ꯊꯥꯡꯒꯅꯤ, ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯐꯩ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯁꯤꯡꯍ꯫ ꯁꯤꯡꯍ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗ ꯂꯝꯗ ꯆꯠꯂꯤ, ꯑꯅꯧꯕ ꯃꯔꯨꯞ ꯎꯅꯒꯅꯤ, ꯃꯤꯉꯣꯟꯗ ꯂꯩꯈꯤꯕ ꯁꯦꯜ ꯂꯟ ꯐꯪꯒꯅꯤ, ꯁꯨꯕ ꯅꯣꯝꯕ ꯀꯥꯟꯅꯒꯅꯤ꯫ ꯑꯗꯨꯒ ꯇꯥꯡ 21ꯗꯒꯤꯅ ꯇꯥꯡ 24 ꯐꯥꯎꯕꯒꯤ ꯃꯅꯨꯡꯗ ꯑꯅꯧꯕ ꯃꯔꯨꯞ ꯐꯪꯒꯅꯤ, ꯄꯨꯡ ꯏꯁꯩ ꯇꯧꯕ ꯀꯥꯟꯅꯒꯅꯤ, ꯋꯥꯅꯣꯝꯕ ꯃꯥꯏ ꯄꯥꯛꯀꯅꯤ, ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯐꯖꯅ ꯆꯠꯂꯤ, ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯃꯊꯪꯗ ꯂꯧꯈꯠꯆꯒꯦ ꯀꯟꯌꯥ꯫ ꯀꯟꯌꯥ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗ ꯁꯦꯜ ꯃꯈꯣꯡ ꯄꯥꯟꯒꯅꯤ, ꯏꯃꯨꯡ ꯃꯅꯨꯡ ꯋꯥꯈꯜ ꯇꯤꯟꯅꯗꯦ, ꯑꯅꯧꯕ ꯃꯔꯨꯞ ꯐꯪꯒꯅꯤ, ꯁꯨꯕ ꯅꯣꯝꯕ ꯀꯔꯕꯥꯔ ꯇꯧꯕ ꯀꯥꯟꯅꯒꯅꯤ, ꯋꯥꯅꯣꯝꯕ ꯋꯥꯍꯩ ꯅꯨꯡꯁꯤꯒꯅꯤ꯫ ꯑꯗꯨꯒ ꯇꯥꯡ 21ꯗꯒꯤꯅ ꯇꯥꯡ 24 ꯐꯥꯎꯕꯒꯤ ꯃꯅꯨꯡꯗ ꯂꯝꯗ ꯆꯠꯄ ꯀꯥꯏꯗꯦ, ꯁꯥꯟꯅ ꯈꯣꯠꯅꯕ, ꯂꯤꯂꯥ ꯗ꯭ꯔꯃꯥ ꯌꯥꯎꯕ ꯃꯤꯡꯆꯠ ꯐꯪꯒꯅꯤ, ꯂꯩꯀꯥꯏꯒꯤ ꯊꯕꯛ ꯊꯧꯔꯝꯗꯅ ꯃꯇꯝ ꯃꯥꯡꯒꯅꯤ, ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯐꯖꯅ ꯆꯠꯂꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯄꯥꯎ ꯐꯥꯎꯗꯣꯛꯅꯕ ꯉꯝꯂꯒꯅꯤ꯫ ꯇꯨꯂꯥ꯫ ꯇꯨꯂꯥ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗ ꯁꯦꯜ ꯃꯈꯣꯡ ꯄꯥꯟꯒꯅꯤ, ꯊꯕꯛ ꯊꯧꯔꯝꯗ ꯆꯔꯛ ꯆꯍꯤꯡ ꯇꯧꯗꯨꯅ ꯂꯩꯒꯅꯤ, ꯑꯅꯧꯕ ꯃꯔꯨꯞ ꯐꯪꯒꯅꯤ, ꯋꯥꯅꯣꯝꯕ ꯆꯀ꯭ꯔꯤ ꯊꯥꯡꯒꯅꯤ, ꯅꯤꯡꯕ ꯊꯨꯡꯕ ꯋꯥꯠꯀꯅꯤ꯫ ꯑꯗꯨꯒ ꯂꯦꯝꯍꯧꯔꯤꯕ ꯇꯥꯡ 21ꯗꯒꯤꯅ ꯇꯥꯡ 24 ꯐꯥꯎꯕꯒꯤ ꯃꯅꯨꯡꯗꯅ ꯂꯝꯗ ꯆꯠꯄ ꯀꯥꯏꯗꯦ, ꯁꯥ ꯁꯟꯒꯤ ꯀꯔꯕꯥꯔꯗ ꯁꯦꯜꯗꯤ ꯃꯥꯡꯒꯅꯤ, ꯃꯤꯅ ꯁꯦꯜ ꯊꯧꯔꯒꯅꯤ, ꯑꯗꯨꯒ ꯍꯛꯆꯥꯡꯒꯤ ꯑꯣꯏꯅꯗꯤ ꯊꯣꯏꯅ ꯀꯥꯏꯗꯦ, ꯃꯍꯩꯒꯤ ꯑꯣꯏꯅꯗꯤ ꯐꯖꯅ ꯆꯠꯂꯤ, ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯃꯊꯪꯗ ꯂꯧꯈꯠꯆꯒꯦ ꯕ꯭ꯔꯤꯁꯤꯛ꯫ ꯕ꯭ꯔꯤꯁꯤꯛ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗ ꯁꯦꯜ ꯃꯐꯝ ꯀꯥꯟꯅꯗꯕ ꯃꯐꯝꯗ ꯁꯦꯜ ꯆꯠꯀꯅꯤ, ꯄꯣꯠ ꯆꯩ ꯂꯦꯞꯁꯤꯟꯒꯅꯤ꯫ ꯃꯔꯨꯞꯅ ꯌꯦꯛꯅꯕ ꯑꯣꯏꯒꯅꯤ, ꯃꯤꯅ ꯁꯦꯜ ꯊꯧꯔꯒꯅꯤ, ꯅꯤꯡꯕ ꯊꯨꯡꯕ ꯋꯥꯠꯀꯅꯤ꯫ ꯑꯗꯨꯒ ꯇꯥꯡ 21ꯗꯒꯤꯅ ꯇꯥꯡ 24 ꯐꯥꯎꯕꯒꯤ ꯃꯅꯨꯡꯗꯅ ꯁꯥ ꯁꯟꯒꯤ ꯀꯔꯕꯥꯔꯗ ꯁꯦꯜ ꯃꯥꯡꯒꯅꯤ꯫ ꯃꯊꯧ ꯆꯤꯜꯂꯤ, ꯊꯧꯗꯣꯛ ꯌꯥꯝꯃꯤ, ꯋꯥꯈꯜ ꯆꯔꯥꯡꯅꯩ, ꯂꯝꯗ ꯆꯠꯄ ꯀꯥꯏꯗꯦ, ꯍꯛꯆꯥꯡꯒꯤ ꯑꯣꯏꯅꯗꯤ ꯃꯤꯠ ꯅꯨꯡꯉꯥꯏꯔꯣꯏ, ꯃꯍꯩꯒꯤ ꯑꯣꯏꯅꯗꯤ ꯅꯤꯡꯕ ꯊꯨꯡꯗꯦ, ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯃꯊꯪꯗ ꯂꯧꯈꯠꯆꯒꯦ ꯙꯅꯨ꯫ ꯙꯅꯨ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗ ꯁꯨꯕ ꯅꯣꯝꯕ ꯁꯦꯜ ꯃꯆꯤꯠ ꯃꯆꯤꯠ ꯐꯪꯒꯅꯤ, ꯋꯥꯈꯜ ꯅꯨꯡꯉꯥꯏꯒꯅꯤ, ꯃꯤꯉꯣꯟꯗ ꯂꯩꯈꯤꯕ ꯁꯦꯜꯁꯨ ꯈꯔ ꯈꯔ ꯐꯪꯒꯅꯤ꯫ ꯏꯃꯨꯡ ꯃꯅꯨꯡ ꯁꯦꯝꯖꯤꯟ ꯁꯥꯖꯤꯜꯂꯤ, ꯑꯗꯨꯒ ꯇꯥꯡ 21ꯗꯒꯤꯅ ꯇꯥꯡ 24 ꯐꯥꯎꯕꯒꯤ ꯃꯅꯨꯡꯗ ꯂꯤꯂꯥ ꯗ꯭ꯔꯃꯥ ꯌꯥꯎꯕ ꯁꯥꯟꯅ ꯈꯣꯠꯅꯕꯒꯤ ꯊꯕꯛꯇ ꯃꯤꯡꯆꯠ ꯐꯪꯒꯅꯤ꯫ ꯑꯅꯧꯕ ꯄꯣꯠ ꯆꯩ ꯂꯦꯞꯁꯤꯟꯒꯅꯤ, ꯃꯔꯤ ꯃꯇꯥ ꯂꯥꯛꯀꯅꯤ, ꯍꯛꯆꯥꯡ ꯅꯨꯡꯉꯥꯏꯒꯅꯤ, ꯃꯍꯩ ꯐꯖꯅ ꯇꯧꯒꯅꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯊꯨꯡꯅꯒꯅꯤ꯫ ꯃꯊꯪꯗ ꯂꯧꯈꯠꯆꯒꯦ ꯃꯀꯔ꯫ ꯃꯀꯔ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗ ꯁꯨꯕ ꯅꯣꯝꯕ ꯀꯔꯕꯥꯔ ꯇꯧꯕ ꯀꯥꯟꯅꯒꯅꯤ꯫ ꯃꯤꯉꯣꯟꯗ ꯂꯩꯈꯤꯕ ꯁꯦꯜ ꯂꯟ ꯐꯪꯒꯅꯤ꯫ ꯑꯅꯧꯕ ꯄꯣꯠꯆꯩ ꯂꯦꯞꯁꯤꯟꯒꯅꯤ, ꯃꯔꯤ ꯃꯇꯥ ꯊꯨꯡꯂꯒꯅꯤ, ꯑꯗꯨꯒ ꯇꯥꯡ 21ꯗꯒꯤꯅ ꯇꯥꯡ 24 ꯐꯥꯎꯕꯒꯤ ꯃꯅꯨꯡꯗ ꯄꯨꯡ ꯏꯁꯩ ꯇꯧꯕ, ꯂꯤꯂꯥ ꯗ꯭ꯔꯃꯥ, ꯁꯥꯟꯅ ꯈꯣꯠꯅꯕꯒꯤ ꯊꯕꯛꯁꯤꯡꯗ ꯃꯤꯡꯆꯠ ꯐꯪꯒꯅꯤ꯫ ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯐꯖꯅ ꯆꯠꯂꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯊꯨꯡꯅꯒꯅꯤ꯫ ꯃꯊꯪꯗ ꯂꯧꯈꯠꯆꯒꯦ ꯀꯨꯝꯚ꯫ ꯀꯨꯝꯚ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗ ꯂꯝꯗ ꯆꯠꯂꯤ, ꯁꯥꯟꯅ ꯈꯣꯠꯅꯕꯒꯤ ꯊꯕꯛꯇꯁꯨ ꯃꯤꯡꯆꯠ ꯐꯪꯒꯅꯤ, ꯁꯦꯜꯗꯤ ꯃꯈꯣꯡ ꯈꯔ ꯄꯥꯟꯒꯅꯤ, ꯑꯐꯕ ꯃꯔꯨꯞ ꯇꯥꯡꯒꯅꯤ, ꯀꯥꯟꯅꯗꯕ ꯄꯣꯠꯆꯩ ꯂꯦꯞꯁꯤꯜꯂꯤ, ꯃꯤꯅ ꯁꯦꯜ ꯊꯧꯔꯒꯅꯤ꯫ ꯇꯥꯡ 21ꯗꯒꯤꯅ ꯇꯥꯡ 24 ꯐꯥꯎꯕꯒꯤ ꯃꯅꯨꯡꯗꯅ ꯂꯩꯀꯥꯏꯒꯤ ꯃꯤꯌꯥꯝꯒꯤ ꯊꯕꯛ ꯊꯧꯔꯝꯗ ꯃꯇꯝ ꯃꯥꯡꯒꯅꯤ, ꯃꯔꯤ ꯃꯇꯥ ꯌꯨꯝꯗ ꯊꯨꯡꯂꯒꯅꯤ, ꯁꯥ ꯁꯟꯒꯤ ꯀꯔꯕꯥꯔꯗ ꯁꯦꯜ ꯃꯥꯡꯒꯅꯤ, ꯂꯣꯇꯔꯤ ꯌꯥꯎꯕ ꯁꯦꯜ ꯃꯥꯡꯒꯅꯤ, ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯇꯜꯂꯤ, ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯑꯁꯨꯝꯅ ꯉꯁꯤꯒꯤ ꯊꯝꯖꯔꯤꯕ ꯆꯌꯣꯜꯒꯤ ꯔꯥꯁꯤꯐꯣꯜ ꯑꯁꯤꯒꯤ ꯏꯔꯣꯏ ꯍꯦꯛ ꯂꯣꯏꯕꯗ ꯃꯤꯅ ꯔꯥꯁꯤꯐꯣꯜ꯫ ꯃꯤꯅ ꯔꯥꯁꯤꯐꯣꯜꯒꯤ ꯑꯣꯏꯅ ꯇꯥꯡ 18ꯗꯒꯤꯅ ꯇꯥꯡ 20 ꯐꯥꯎꯕꯒꯤ ꯃꯅꯨꯡꯗ ꯑꯅꯧꯕ ꯃꯔꯨꯞ ꯐꯪꯒꯅꯤ꯫ ꯃꯔꯤ ꯃꯇꯥ ꯆꯥꯎꯒꯅꯤ꯫ ꯂꯤꯂꯥ ꯗ꯭ꯔꯃꯥ, ꯁꯥꯟꯅ ꯈꯣꯠꯅꯕ, ꯖꯒꯣꯏ ꯏꯁꯩ ꯇꯧꯕ ꯃꯤꯡꯆꯠ ꯐꯪꯒꯅꯤ꯫ ꯑꯗꯨꯒ ꯂꯦꯝꯍꯧꯔꯤꯕ ꯇꯥꯡ 21ꯗꯒꯤꯅ ꯇꯥꯡ 24 ꯐꯥꯎꯕꯒꯤ ꯃꯅꯨꯡꯗꯅ ꯋꯥꯅꯣꯝꯕ ꯃꯥꯏ ꯄꯥꯛꯀꯅꯤ, ꯃꯤꯅ ꯆꯥꯟꯕꯤꯒꯅꯤ, ꯀꯔꯕꯥꯔ ꯇꯧꯕ ꯆꯥꯎꯈꯠꯂꯤ꯫ ꯑꯗꯨꯒ ꯁꯥ ꯁꯟꯒꯤ ꯃꯔꯤꯗ ꯐꯕ ꯋꯥꯠꯂꯤ, ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯑꯇꯟꯕ ꯈꯔ ꯐꯥꯎꯒꯅꯤ, ꯄꯥꯈꯪ ꯂꯩꯁꯥꯕꯤꯁꯤꯡꯒꯤ ꯑꯣꯏꯅꯗꯤ ꯊꯨꯡꯅꯒꯅꯤ꯫ ꯑꯁꯨꯝꯅ ꯉꯁꯤꯒꯤ ꯊꯝꯖꯔꯤꯕ ꯆꯌꯣꯜꯒꯤ ꯔꯥꯁꯤꯐꯣꯜ ꯑꯁꯦ ꯃꯇꯥꯡ ꯑꯁ꯭ꯋꯥꯏꯗ ꯇꯦꯟꯁꯤꯟꯖꯅꯕꯒꯤ ꯇꯥꯟꯖꯥꯗꯨ ꯂꯧꯖꯒꯦ꯫ ꯃꯌꯥꯝꯅ ꯂꯣꯏꯕ ꯐꯥꯎꯕ ꯇꯥꯕꯤꯕ ꯑꯃꯗꯤ ꯃꯤꯠꯌꯦꯡ ꯇꯥꯕꯤꯕ ꯑꯃꯗꯤ ꯇꯣꯉꯥꯟ ꯇꯣꯉꯥꯟꯕ ꯏꯁꯥꯒꯤ ꯃꯣꯠ ꯑꯣꯏꯅ ꯀꯃꯦꯟ ꯀꯌꯥ ꯐꯣꯡꯗꯣꯛꯄꯤꯔꯛꯄ, ꯃꯁꯤꯒꯤꯗꯃꯛꯇꯁꯨ ꯆꯦꯅꯦꯜ ꯑꯁꯤꯒꯤ ꯃꯥꯏꯀꯩꯗꯒꯤ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯃꯤꯌꯥꯝꯅ ꯊꯝꯕꯤꯔꯛꯄ ꯇꯣꯉꯥꯟ ꯇꯣꯉꯥꯟꯕ ꯇꯣꯄꯤꯛꯇꯣ ꯃꯔꯛ ꯃꯔꯛꯇ ꯑꯗꯨꯃꯛ ꯊꯝꯖꯔꯅꯕ ꯍꯣꯠꯅꯖꯔꯒꯦ꯫ ꯏꯁꯥꯒꯤ ꯄꯥꯔꯁꯣꯅꯦꯜ ꯑꯣꯏꯕ ꯑꯆꯤꯟꯕ ꯈꯔꯅ ꯃꯤꯌꯥꯝꯗ ꯔꯦꯀꯣꯔꯗꯤꯡ ꯂꯧꯗꯨꯅ ꯃꯇꯝ ꯀꯥꯏꯊꯣꯛꯆꯕꯁꯤ ꯅꯪꯖꯗꯕꯅ ꯃꯔꯝ ꯑꯣꯏꯔꯒ ꯍꯟꯗꯛꯇꯤ ꯁꯣꯏꯗꯅꯃꯛꯀꯤ ꯃꯇꯝ ꯈꯔ ꯈꯔ ꯀꯥꯏꯊꯣꯛꯆꯔꯒꯦ ꯍꯥꯏꯕ ꯋꯥꯐꯝꯁꯤ ꯊꯝꯖꯔꯒ, ꯇꯣꯉꯥꯟ ꯇꯣꯉꯥꯟꯕ ꯇꯣꯄꯤꯛ, ꯃꯌꯥꯝꯅ ꯈꯪꯕꯗ ꯀꯥꯟꯅꯔꯕ ꯇꯣꯄꯤꯛ ꯀꯌꯥ ꯑꯃ ꯂꯩꯔꯤ, ꯃꯁꯤ ꯈꯨꯗꯤꯡꯃꯛꯇꯨ ꯂꯣꯏꯅ ꯊꯝꯖꯅꯕ ꯍꯣꯠꯅꯖꯔꯒꯦ ꯍꯥꯏꯕ ꯋꯥꯐꯝꯁꯤ ꯊꯝꯖꯔꯒ, ꯉꯁꯤꯒꯤꯗꯃꯛꯇꯗꯤ ꯀꯥꯏꯅꯅꯕ ꯌꯥꯊꯪ ꯅꯤꯖꯒꯦ꯫ ꯄꯤꯅꯕꯤꯔꯁꯤ꯫ ꯀꯪꯂꯩꯄꯥꯛꯅ ꯌꯥꯏꯐꯔꯦ꯫